ꯃꯥꯂꯦꯝ ꯑꯁꯤꯗ ꯑꯁꯤꯒꯨꯝꯂꯕ ꯄꯦꯁꯦꯟꯖꯔ ꯑꯦꯌꯔꯀ꯭ꯔꯥꯐ ꯑꯃ꯫ ꯍꯥꯏꯔꯤꯕ ꯄꯦꯁꯦꯟꯖꯔ ꯑꯦꯌꯔꯀ꯭ꯔꯥꯐ ꯑꯁꯤ ꯀꯌꯥꯃꯨꯛꯀꯤ ꯃꯇꯤꯛ ꯌꯥꯡꯒꯦ ꯍꯥꯏꯕꯗ, ꯃꯁꯤꯅ ꯍꯧꯖꯤꯛꯀꯤ ꯃꯇꯝꯒꯤ ꯃꯃꯤꯡ ꯂꯩꯔꯕ ꯐꯥꯏꯇꯔ ꯖꯦꯠꯁꯤꯡꯗꯒꯤꯁꯨ ꯍꯦꯟꯅ ꯌꯥꯡꯅ ꯄꯥꯏꯕ ꯉꯝꯕ, ꯃꯁꯤꯅ ꯃꯥꯂꯦꯝꯒꯤ ꯂꯥꯞꯄꯗꯒꯤ ꯂꯥꯞꯂꯕ ꯃꯐꯝ ꯈꯨꯗꯤꯡꯃꯛꯇ ꯁꯨꯞꯅꯇꯪꯒꯤ ꯄꯨꯡ ꯈꯔꯒꯤ ꯃꯅꯨꯡꯗ ꯌꯧꯕ ꯉꯝꯕ ꯑꯁꯤꯒꯨꯝꯂꯕ ꯌꯥꯡꯈ꯭ꯔꯕ ꯑꯦꯔꯣꯄ꯭ꯂꯦꯟ ꯑꯁꯤꯕꯨ ꯍꯧꯖꯤꯛꯀꯤ ꯃꯇꯝꯗꯅ ꯄꯥꯏꯕ ꯇꯣꯛꯇꯨꯅ ꯔꯤꯇꯥꯌꯔ ꯑꯣꯏꯍꯟꯗꯨꯅ ꯊꯝꯈ꯭ꯔꯤꯕ꯫ ꯑꯗꯨꯅ ꯉꯁꯤꯒꯤ ꯏꯄꯤꯁꯣꯗ ꯑꯁꯤꯗ ꯀꯣꯟꯀꯣꯔꯗ ꯍꯥꯏꯔꯤꯕ ꯁꯥꯎꯟꯒꯤ ꯁ꯭ꯄꯤꯗꯇꯒꯤꯁꯨ ꯍꯦꯟꯅ ꯌꯥꯡꯅ ꯑꯃꯗꯤ ꯁꯨꯄꯔꯁꯣꯅꯤꯛꯀꯤ ꯁ꯭ꯄꯤꯗꯇ ꯄꯥꯏꯕ ꯉꯝꯂꯤꯕ ꯄꯦꯁꯦꯟꯖꯔ ꯑꯦꯌꯔꯀ꯭ꯔꯥꯐ ꯑꯁꯤꯒꯤ ꯃꯔꯝꯗ ꯑꯃꯁꯨꯡ ꯃꯁꯤꯕꯨ ꯀꯔꯤ ꯃꯔꯝꯒꯤꯗꯃꯛꯇ ꯄꯥꯏꯕ ꯂꯦꯞꯍꯟꯕ ꯇꯥꯈ꯭ꯔꯤꯕꯅꯣ ꯍꯥꯏꯕꯁꯤ ꯑꯃꯨꯛꯇꯪ ꯈꯪꯃꯤꯟꯅꯁꯤ꯫ ꯃꯃꯥꯡꯉꯩꯒꯤ ꯃꯇꯝꯁꯤꯡꯒ ꯌꯦꯡꯅꯔꯨꯕ ꯃꯇꯝꯗ ꯍꯧꯖꯤꯛꯀꯤ ꯃꯇꯝꯗꯗꯤ ꯇꯥꯏꯕꯪ ꯃꯤꯑꯣꯏꯕꯁꯤꯡ ꯇꯦꯛꯅꯣꯂꯣꯖꯤ ꯑꯁꯨꯛꯀꯤ ꯃꯇꯤꯛ ꯆꯥꯎꯈꯠꯂꯛꯄꯅ ꯃꯔꯝ ꯑꯣꯏꯔꯒ ꯃꯐꯝ ꯑꯃꯗꯒꯤ ꯃꯐꯝ ꯑꯃꯗ ꯆꯠꯊꯣꯛ ꯆꯠꯁꯤꯟ ꯇꯧꯕ ꯃꯇꯝꯗ ꯒꯥꯔꯤ, ꯇ꯭ꯔꯦꯟ ꯑꯃꯁꯨꯡ ꯑꯦꯔꯣꯄ꯭ꯂꯦꯟꯁꯤꯡ ꯁꯤꯖꯤꯟꯅꯗꯨꯅ ꯂꯥꯞꯄꯗꯒꯤ ꯂꯥꯞꯂꯕ ꯃꯐꯝꯁꯤꯡ ꯐꯥꯎꯕꯗ ꯅꯨꯃꯤꯠ ꯈꯔꯅꯤ ꯅꯠꯇ꯭ꯔꯒꯅ ꯄꯨꯡ ꯈꯔꯒꯤ ꯃꯅꯨꯡꯗ ꯌꯧꯕ ꯌꯥꯔꯦ꯫ ꯑꯗꯨꯒ ꯇꯦꯛꯅꯣꯂꯣꯖꯤꯁꯤꯡ ꯃꯁꯤꯗꯒꯤꯁꯨ ꯍꯦꯟꯅ ꯑꯞꯒ꯭ꯔꯦꯗ ꯑꯣꯏꯔꯛꯇꯨꯅ ꯍꯥꯟꯅ ꯃꯐꯝ ꯑꯃꯗꯒꯤ ꯃꯐꯝ ꯑꯃꯗ ꯆꯠꯄ ꯃꯇꯝꯗ ꯆꯪꯕ ꯃꯇꯝꯁꯤꯡ ꯑꯗꯨꯗꯒꯤ ꯍꯦꯟꯅ ꯍꯟꯊꯔꯛꯅꯕ ꯍꯦꯟꯅ ꯑꯦꯗꯚꯥꯟꯁ ꯑꯣꯏꯕ ꯑꯦꯔꯣꯄ꯭ꯂꯦꯟ, ꯕꯨꯂꯦꯠ ꯇ꯭ꯔꯦꯟ ꯑꯃꯁꯨꯡ ꯃꯁꯤꯗꯒꯤꯁꯨ ꯍꯦꯟꯗꯨꯅ ꯍꯥꯏꯄꯔꯂꯨꯞꯀꯤ ꯑꯥꯏꯗꯤꯌꯥ ꯀꯌꯥꯃꯔꯨꯝꯁꯨ ꯂꯥꯛꯅꯔꯤ꯫ ꯑꯗꯨꯕꯨ ꯃꯌꯥꯝ ꯈꯪꯕꯤꯕ꯭ꯔꯥ, ꯉꯁꯤꯗꯒꯤ ꯆꯍꯤ 50-60ꯒꯤ ꯃꯃꯥꯡꯗ ꯇꯥꯏꯕꯪ ꯃꯤꯑꯣꯏꯕꯅ ꯑꯁꯤꯒꯨꯝꯂꯕ ꯄꯦꯁꯦꯟꯖꯔ ꯑꯦꯌꯔꯀ꯭ꯔꯥꯐ ꯑꯃꯁꯨ ꯁꯥꯗꯨꯅ ꯄꯨꯊꯣꯛꯂꯝꯈꯤ꯫ ꯍꯥꯏꯔꯤꯕ ꯑꯦꯌꯔꯀ꯭ꯔꯥꯐ ꯑꯁꯤꯒꯤ ꯁ꯭ꯄꯤꯗ ꯑꯁꯤ ꯍꯧꯖꯤꯛꯀꯤ ꯃꯇꯝꯒꯤ ꯑꯦꯗꯚꯥꯟꯁ ꯑꯣꯏꯔꯕ ꯄꯦꯁꯦꯟꯖꯔ ꯑꯦꯌꯔꯀ꯭ꯔꯥꯐꯁꯤꯡꯗꯒꯤꯁꯨ ꯍꯦꯟꯅ ꯌꯥꯡꯅ ꯄꯥꯏꯕ ꯉꯝꯂꯝꯕ꯫ ꯃꯁꯤꯒꯤ ꯑꯦꯌꯔꯀ꯭ꯔꯥꯐ ꯑꯁꯤꯒꯤ ꯃꯃꯤꯡꯕꯨꯅ ꯀꯣꯟꯀꯣꯔꯗ ꯍꯥꯏꯅ ꯈꯪꯅꯔꯝꯃꯤ꯫ 20ꯁꯨꯕ ꯁꯇꯥꯕꯗꯤꯒꯤ ꯇꯪꯈꯥꯏ ꯆꯜꯂꯛꯄ 1950sꯀꯤ ꯃꯇꯝꯗ ꯕ꯭ꯔꯤꯇꯦꯟ ꯑꯃꯁꯨꯡ ꯐ꯭ꯔꯥꯟꯁ ꯇꯣꯉꯥꯟ ꯇꯣꯉꯥꯟꯅ ꯁꯨꯄꯔꯁꯣꯅꯤꯛꯀꯤ ꯁ꯭ꯄꯤꯗꯇ ꯄꯥꯏꯕ ꯉꯝꯕ ꯄꯦꯁꯦꯟꯖꯔ ꯄ꯭ꯂꯦꯟ ꯑꯃ ꯁꯥꯅꯕꯒꯤꯗꯃꯛꯇ ꯊꯤꯖꯤꯟꯕ ꯍꯧꯔꯝꯈꯤ꯫ ꯀꯥꯏꯅꯊꯪꯗ ꯂꯩꯕꯥꯛ ꯑꯅꯤ ꯑꯁꯤꯅ ꯑꯃꯠꯇ ꯑꯣꯏꯅ ꯄꯨꯟꯗꯨꯅ 29 ꯅꯣꯕꯦꯝꯕꯔ 1962ꯒꯤ ꯅꯨꯃꯤꯠꯇ ꯀꯣꯟꯀꯣꯔꯗ ꯍꯥꯏꯔꯤꯕ ꯑꯦꯌꯔꯀ꯭ꯔꯥꯐ ꯑꯁꯤꯕꯨ ꯁꯥꯅꯕꯒꯤꯗꯃꯛꯇ ꯑꯦꯡꯒ꯭ꯂꯣ ꯐ꯭ꯔꯦꯟꯆ ꯇ꯭ꯔꯤꯇꯤ ꯍꯥꯏꯗꯨꯅ ꯌꯥꯅꯆꯦ ꯑꯃ ꯁꯥꯏꯟ ꯇꯧꯅꯈꯤ꯫ ꯃꯁꯤꯒꯤ ꯇ꯭ꯔꯤꯇꯤ ꯑꯁꯤꯒꯤ ꯃꯇꯨꯡ ꯏꯟꯅ ꯕ꯭ꯔꯤꯇꯤꯁ ꯑꯃꯁꯨꯡ ꯐ꯭ꯔꯦꯟꯆ ꯒꯚꯔꯟꯃꯦꯟꯠ ꯑꯅꯤꯒꯤ ꯃꯔꯛꯇ ꯌꯥꯅꯕ ꯑꯃ ꯂꯩꯈꯤ, ꯃꯗꯨꯗꯤ ꯁꯨꯄꯔꯁꯣꯅꯤꯛ ꯑꯦꯌꯔꯀ꯭ꯔꯥꯐ ꯑꯁꯤ ꯁꯥꯕ ꯃꯇꯝꯗ ꯃꯁꯤꯗ ꯆꯪꯒꯗꯕ ꯄꯣꯠꯁꯛ, ꯃꯁꯤꯒꯤ ꯗꯤꯖꯥꯏꯟ, ꯃꯦꯅꯨꯐꯦꯛꯆꯔ ꯑꯃꯁꯨꯡ ꯗꯤꯕꯂꯞꯃꯦꯟꯠꯅꯆꯤꯡꯕꯁꯤꯡ ꯑꯃꯒ ꯑꯃꯒ ꯁꯤꯌꯔ ꯇꯧꯅꯕ꯫ ꯑꯗꯨꯒ ꯑꯦꯌꯔꯀ꯭ꯔꯥꯐ ꯑꯁꯤꯒꯤ ꯃꯃꯤꯡꯕꯨꯅ ꯀꯣꯟꯀꯣꯔꯗ ꯍꯥꯏꯅ ꯊꯣꯟꯈꯤꯕꯒꯤ ꯃꯔꯝ ꯑꯁꯤꯃꯛꯅ ꯃꯇꯝ ꯑꯗꯨꯒꯤ ꯐ꯭ꯔꯦꯟꯁꯀꯤ ꯄ꯭ꯔꯁꯤꯗꯦꯟꯠ ꯆꯥꯔꯜꯁ ꯗꯤ ꯒꯧꯂꯦꯅ ꯃꯍꯥꯛꯀꯤ ꯁ꯭ꯄꯤꯆ ꯑꯃꯗ ꯀꯣꯟꯀꯣꯔꯗ ꯍꯥꯏꯕ ꯋꯥꯍꯩ ꯑꯁꯤꯃꯛ ꯄꯟꯈꯤ꯫ ꯑꯗꯨꯒ ꯐ꯭ꯔꯦꯟꯆ ꯃꯔꯣꯟꯗ ꯀꯣꯟꯀꯣꯔꯗ ꯍꯥꯏꯕꯒꯤ ꯋꯥꯍꯩꯒꯤ ꯑꯔꯊ ꯑꯁꯤꯅ ꯑꯦꯒ꯭ꯔꯤꯃꯦꯟꯠ ꯅꯠꯇ꯭ꯔꯒꯅ ꯇ꯭ꯔꯤꯇꯤ ꯍꯥꯏꯕꯅꯤ꯫ ꯑꯁꯨꯝꯅ 1965ꯇ ꯕ꯭ꯔꯤꯇꯤꯁ ꯑꯦꯌꯔꯀ꯭ꯔꯥꯐꯠ ꯀꯣꯔꯄꯣꯔꯦꯁꯟ ꯑꯃꯁꯨꯡ ꯐ꯭ꯔꯦꯟꯆꯀꯤ ꯁꯨꯗ ꯑꯦꯚꯤꯌꯦꯁꯟ ꯑꯅꯤ ꯄꯨꯜꯂꯒ ꯀꯣꯟꯀꯣꯔꯗ ꯑꯦꯌꯔꯀ꯭ꯔꯥꯐꯠꯀꯤ ꯄ꯭ꯔꯣꯇꯣꯇꯥꯏꯞ ꯇꯔꯨꯛ ꯁꯥꯕ ꯍꯧꯈꯤ꯫ ꯀꯣꯟꯀꯣꯔꯗꯀꯤ ꯗꯤꯖꯥꯏꯟ ꯑꯁꯤꯗ ꯑꯦꯌꯔꯀ꯭ꯔꯥꯐꯠꯀꯤ ꯃꯦꯟ ꯕꯣꯗꯤ ꯐ꯭ꯌꯨꯁꯂꯦꯖ ꯑꯁꯤ ꯌꯥꯝꯅ ꯅꯦꯔꯣ ꯑꯣꯏ꯫ ꯃꯁꯤꯗ ꯗꯦꯜꯇꯥ ꯋꯤꯡꯒꯤ ꯗꯤꯖꯥꯏꯟ ꯌꯥꯝꯅ ꯆꯥꯎꯕ ꯇ꯭ꯔꯥꯏꯡꯒꯨꯂꯔ ꯁꯦꯞꯀꯤ ꯋꯤꯡꯁꯤꯡ ꯄꯥꯜꯂꯝꯃꯤ꯫ ꯑꯗꯨꯒ ꯃꯁꯤꯒꯤ ꯋꯤꯡꯒꯤ ꯑꯦꯡꯒꯜ ꯑꯁꯤꯁꯨ ꯐ꯭ꯌꯨꯁꯂꯦꯖꯇꯒꯤ ꯃꯃꯥꯡꯂꯣꯝ ꯊꯪꯕꯗꯒꯤ ꯃꯅꯤꯡꯂꯣꯝꯗ ꯑꯁꯨꯛꯀꯤ ꯃꯇꯤꯛ ꯌꯥꯝꯅ ꯆꯥꯎꯕ ꯑꯦꯡꯒꯜꯗ ꯊꯦꯛꯊꯗꯨꯅ ꯂꯩ꯫ ꯑꯗꯨꯒ ꯀꯣꯟꯀꯣꯔꯗ ꯑꯁꯤꯅ ꯏꯍꯥꯟ ꯍꯥꯟꯕ ꯑꯣꯏꯅ ꯑꯦꯌꯔꯀ꯭ꯔꯥꯐꯠ ꯑꯃꯒꯤ ꯃꯃꯩ ꯌꯥꯎꯗꯕ ꯇꯦꯜꯂꯦꯁ ꯑꯦꯌꯔꯀ꯭ꯔꯥꯐꯠꯅꯤ꯫ ꯑꯦꯌꯔꯀ꯭ꯔꯥꯐꯠ ꯑꯁꯤ ꯁꯨꯄꯔꯁꯣꯅꯤꯛ ꯑꯣꯏꯕ ꯑꯌꯥꯡꯕ ꯁ꯭ꯄꯤꯗ ꯑꯗꯨ ꯐꯪꯅꯕꯒꯤꯗꯃꯛꯇ ꯃꯁꯤꯗ ꯑꯣꯂꯦꯝꯄꯁ 593 ꯇꯔꯕꯣꯖꯦꯠ ꯏꯟꯖꯤꯟ, ꯃꯇꯝꯗꯨꯗ ꯔꯣꯌꯦꯜ ꯑꯦꯌꯔ ꯐꯣꯔꯁꯇ ꯁꯤꯖꯤꯟꯅꯕ ꯕꯣꯝꯕꯔ ꯑꯦꯌꯔꯀ꯭ꯔꯥꯐꯠꯇ ꯕꯦꯁ ꯇꯧꯕ ꯏꯟꯖꯤꯟ ꯃꯔꯤ ꯍꯥꯞꯂꯝꯃꯤ꯫ ꯃꯁꯤꯒꯤ ꯏꯟꯖꯤꯟ ꯑꯁꯤ ꯔꯣꯜꯁ ꯔꯣꯏꯁ ꯑꯃꯁꯨꯡ ꯁ꯭ꯅꯦꯛꯃꯥ ꯀꯝꯄꯅꯤꯅ ꯁꯥꯕꯅꯤ꯫ ꯏꯟꯖꯤꯟ ꯑꯁꯤꯗ ꯍꯥꯏ ꯇꯦꯝꯄꯔꯦꯆꯔ ꯑꯃꯁꯨꯡ ꯄ꯭ꯔꯦꯁꯔꯕꯨ ꯈꯥꯡꯕ ꯉꯝꯅꯕ ꯃꯁꯤꯒꯤ ꯇꯔꯕꯣꯖꯦꯠ ꯏꯟꯖꯤꯟ ꯑꯁꯤꯒꯤ ꯀꯝꯄ꯭ꯔꯦꯁꯔ ꯑꯃꯁꯨꯡ ꯕ꯭ꯂꯦꯗꯁꯤꯡ ꯇꯩꯇꯥꯅꯤꯌꯝ ꯑꯃꯁꯨꯡ ꯅꯤꯀꯦꯜꯒꯤ ꯑꯦꯂꯣꯏꯁꯤꯡꯅ ꯁꯥꯔꯝꯃꯤ꯫ ꯀꯣꯟꯀꯣꯔꯗꯀꯤ ꯃꯃꯥꯡ ꯊꯪꯕ ꯅꯣꯁꯀꯤ ꯁꯔꯨꯛ ꯑꯁꯤ ꯑꯇꯩ ꯑꯇꯣꯞꯄ ꯄꯦꯁꯦꯟꯖꯔ ꯑꯦꯌꯔꯀ꯭ꯔꯥꯐꯠꯀꯨꯝꯅ ꯄꯥꯟꯕꯒꯤ ꯃꯍꯨꯠꯇ ꯃꯁꯤꯅ ꯁꯨꯄꯔꯁꯣꯅꯤꯛ ꯁ꯭ꯄꯤꯗꯇ ꯄꯥꯏꯒꯗꯕꯅ ꯃꯁꯤꯒꯤ ꯅꯣꯁ ꯑꯁꯤ ꯊꯦꯛꯀꯠ ꯊꯦꯛꯊ ꯇꯧꯕ ꯌꯥꯕ ꯅꯣꯁ ꯑꯣꯏꯅ ꯄꯥꯜꯂꯝꯃꯤ꯫ ꯑꯗꯨꯅ ꯀꯣꯟꯀꯣꯔꯗꯅ ꯌꯥꯡꯅ ꯄꯥꯏꯕ ꯃꯇꯝꯗꯅ ꯃꯁꯤꯒꯤ ꯅꯣꯁ ꯑꯁꯤ ꯁ꯭ꯇ꯭ꯔꯦꯠ ꯑꯣꯏꯅ ꯊꯝꯒꯗꯕ, ꯑꯗꯨꯒ ꯂꯦꯟꯗꯤꯡ ꯇꯧꯔꯝꯗꯥꯏ ꯑꯃꯁꯨꯡ ꯇꯦꯛ ꯑꯣꯐ ꯇꯧꯔꯝꯗꯥꯏꯒꯤ ꯃꯇꯝꯗꯅ ꯄꯥꯏꯂꯠꯁꯤꯡꯒꯤ ꯚꯤꯖꯤꯕꯤꯂꯤꯇꯤ ꯍꯦꯟꯅꯕ ꯃꯈꯥꯔꯣꯝꯗ ꯊꯦꯛꯊꯗꯨꯅ ꯊꯝꯕ ꯌꯥꯕ꯫ ꯑꯁꯨꯝꯅ ꯏꯟꯖꯤꯅꯤꯌꯔꯁꯤꯡꯅ ꯆꯍꯤ 4 ꯃꯌꯥ ꯆꯪꯅ ꯁꯥꯔꯕ ꯃꯇꯨꯡꯗ ꯏꯍꯥꯟ ꯍꯥꯟꯕ ꯀꯣꯟꯀꯣꯔꯗ ꯐ꯭ꯂꯥꯏꯠ ꯑꯁꯤ 2nd ꯃꯥꯔꯆ 1969ꯒꯤ ꯅꯨꯃꯤꯠꯇ ꯃꯥꯏ ꯄꯥꯛꯅ ꯇꯦꯁ ꯇꯧꯈꯤ꯫ ꯑꯗꯨꯒ ꯌꯔ 1976ꯇꯒꯤꯅ ꯃꯁꯤ ꯕ꯭ꯔꯤꯇꯤꯁ ꯑꯦꯌꯔꯋꯦꯁ ꯑꯃꯁꯨꯡ ꯑꯦꯌꯔ ꯐ꯭ꯔꯥꯟꯁꯇ ꯁꯦꯗꯨꯜ ꯐ꯭ꯂꯥꯏꯠ ꯑꯣꯏꯅ ꯑꯣꯄꯔꯦꯁꯟ ꯇꯧꯕ ꯍꯧꯈꯤ꯫ ꯀꯣꯟꯀꯣꯔꯗꯀꯤ ꯇꯣꯞ ꯇꯣꯞꯄ ꯗꯤꯖꯥꯏꯟ ꯑꯃꯁꯨꯡ ꯃꯁꯤꯒꯤ ꯌꯥꯝꯅ ꯌꯥꯡꯕ ꯁ꯭ꯄꯤꯗꯅ ꯀꯣꯟꯀꯣꯔꯗꯄꯨ ꯌꯥꯝꯅ ꯇꯦꯟꯕ ꯃꯇꯝꯗ ꯑꯁꯨꯛꯀꯤ ꯃꯇꯤꯛ ꯌꯥꯝꯅ ꯃꯃꯤꯡ ꯆꯠꯂꯝꯈꯤ꯫ ꯀꯣꯟꯀꯣꯔꯗꯀꯤ ꯗꯤꯖꯥꯏꯟ ꯑꯃꯁꯨꯡ ꯃꯁꯤꯒꯤ ꯌꯥꯝꯅ ꯁꯛꯇꯤ ꯂꯩꯔꯕ ꯇꯔꯕꯣꯖꯦꯠ ꯏꯟꯖꯤꯟ ꯃꯔꯤꯒꯤ ꯃꯇꯦꯡꯅ ꯀꯣꯟꯀꯣꯔꯗꯀꯤ ꯁ꯭ꯄꯤꯗ ꯑꯁꯤ ꯃꯥꯛ 2 ꯐꯥꯎꯕ ꯄꯥꯏꯕ ꯉꯝꯂꯝꯃꯤ, ꯍꯥꯏꯕꯗꯤ ꯃꯁꯤꯅ ꯄꯨꯡꯗ 2179 ꯀꯤꯂꯣꯃꯤꯇꯔ ꯄꯔ ꯑꯋꯥꯔꯒꯤ ꯁ꯭ꯄꯤꯗꯇ ꯄꯥꯏꯕ ꯉꯝꯂꯝꯃꯤ꯫ ꯍꯥꯏꯕꯗꯤ ꯃꯁꯤꯅ ꯆꯥꯎꯔꯥꯛꯅ ꯁꯥꯎꯟꯒꯤ ꯁ꯭ꯄꯤꯗꯇꯒꯤꯁꯨ ꯁꯔꯨꯛ ꯑꯅꯤ ꯍꯦꯟꯅ ꯌꯥꯡꯅ ꯄꯥꯏꯕ ꯉꯝꯂꯝꯃꯤ꯫ ꯍꯧꯖꯤꯛꯀꯤ ꯃꯇꯝꯗ ꯑꯇꯩ ꯀꯃꯔꯁꯤꯌꯦꯜ ꯏꯌꯥꯔꯂꯥꯏꯟꯁꯤꯡꯗ ꯂꯟꯗꯟꯗꯒꯤ ꯅ꯭ꯌꯨ ꯌꯣꯔꯛ ꯐꯥꯎꯕ ꯅꯣꯟ ꯁ꯭ꯇꯣꯞꯇ ꯄꯥꯏꯕ ꯃꯇꯝꯗ ꯄꯨꯡ 8.5ꯃꯨꯛꯀꯤ ꯃꯌꯥ ꯆꯪꯉꯤ꯫ ꯑꯗꯨꯕꯨ ꯀꯣꯟꯀꯣꯔꯗꯇ ꯃꯁꯤꯒꯤ ꯗꯤꯁꯇꯦꯟꯁ ꯑꯁꯤꯃꯛ ꯀꯚꯔ ꯇꯧꯕ ꯃꯇꯝꯗ ꯄꯨꯡ 3ꯒ ꯃꯤꯅꯤꯠ 52 ꯈꯛꯇꯃꯛ ꯆꯪꯂꯝꯃꯤ꯫ ꯑꯗꯨꯅ ꯈꯨꯗꯝ ꯑꯣꯏꯅ ꯀꯅꯥꯒꯨꯝꯕ ꯃꯤꯁꯛ ꯑꯃꯅ ꯂꯟꯗꯟꯗ ꯑꯌꯨꯛ ꯉꯟꯇꯥꯒꯤ ꯕ꯭ꯔꯦꯛꯐꯥꯁ ꯇꯧꯔꯒ ꯀꯣꯟꯀꯣꯔꯗꯇ ꯇꯣꯡꯗꯨꯅ ꯅ꯭ꯌꯨ ꯌꯣꯔꯛꯇ ꯆꯠꯄ ꯇꯥꯔꯒꯗꯤ, ꯃꯤꯁꯛ ꯑꯗꯨꯅ ꯅ꯭ꯌꯨ ꯌꯣꯔꯛ ꯌꯧꯕ ꯃꯇꯝꯗ ꯑꯃꯨꯛꯀꯁꯨ ꯑꯃꯦꯔꯤꯀꯥꯔꯣꯝꯗ ꯅꯨꯃꯤꯠ ꯑꯗꯨꯃꯛꯀꯤ ꯑꯌꯨꯛꯀꯤ ꯕ꯭ꯔꯦꯛꯐꯥꯁ ꯇꯧꯕꯒꯤ ꯃꯇꯝ ꯑꯣꯏꯒꯅꯤ꯫ ꯍꯥꯏꯕꯗꯤ ꯃꯁꯤꯒꯤ ꯏꯌꯥꯔꯀ꯭ꯔꯥꯐ ꯑꯁꯤꯅ ꯑꯥꯔꯊꯀꯤ ꯔꯣꯇꯦꯁꯟꯗꯒꯤꯁꯨ ꯍꯦꯟꯅ ꯌꯥꯡꯅ ꯄꯥꯏꯕ ꯉꯝꯂꯝꯃꯤ꯫ ATCꯅ ꯃꯇꯝ ꯂꯩꯕ ꯈꯤꯕꯤꯛꯇ ꯏꯌꯥꯔꯀ꯭ꯔꯥꯐ ꯈꯨꯗꯤꯡꯃꯛꯀꯤ ꯃꯨꯚꯃꯦꯟꯠꯁꯤꯡ ꯇ꯭ꯔꯦꯛ ꯇꯧꯗꯨꯅ ꯂꯩ꯫ ꯑꯗꯨꯕꯨ ꯏꯌꯥꯔ ꯇ꯭ꯔꯥꯐꯤꯛꯅ ꯃꯔꯝ ꯑꯣꯏꯔꯒ ꯀꯣꯟꯀꯣꯔꯗꯀꯤ ꯌꯥꯡꯂꯕ ꯁ꯭ꯄꯤꯗ ꯑꯁꯤ ꯃꯦꯟꯇꯦꯟ ꯇꯧꯗꯨꯅ ꯂꯩꯕ ꯍꯥꯏꯕꯁꯤ ꯈ꯭ꯋꯥꯏꯗꯒꯤ ꯆꯦꯂꯦꯟꯖꯤꯡ ꯑꯣꯏꯕ ꯊꯕꯛ ꯑꯃ ꯑꯣꯏꯔꯝꯃꯤ꯫ ꯑꯗꯨꯅ ꯏꯟꯖꯤꯅꯤꯌꯔꯁꯤꯡꯅꯁꯨ ꯀꯣꯟꯀꯣꯔꯗ ꯑꯁꯤ ꯁꯥꯕ ꯃꯇꯝꯗ ꯃꯁꯤꯒꯤ ꯁ꯭ꯇ꯭ꯔꯛꯆꯔ ꯑꯃꯁꯨꯡ ꯗꯤꯖꯥꯏꯟ ꯑꯁꯤ ꯄ꯭ꯔꯤꯊꯤꯕꯤ ꯂꯩꯃꯥꯏꯗꯒꯤ 60,000 ꯐꯤꯠ ꯋꯥꯡꯕ ꯃꯐꯝꯗ ꯄꯥꯏꯕ ꯉꯝꯅꯕꯒꯤꯗꯃꯛꯇ ꯁꯥꯔꯝꯃꯤ꯫ ꯅꯣꯔꯃꯦꯜ ꯑꯣꯏꯕ ꯑꯇꯩ ꯀꯃꯔꯁꯤꯌꯦꯜ ꯏꯌꯥꯔꯂꯥꯏꯟꯁꯤꯡꯅ ꯄꯥꯏꯔꯤꯕ ꯃꯐꯝ ꯑꯁꯤ ꯂꯩꯃꯥꯏꯗꯒꯤ 35,000ꯗꯒꯤꯅ 40,000 ꯐꯤꯠ ꯃꯔꯛ ꯑꯁꯤꯗꯅꯤ꯫ ꯑꯗꯨꯅ 60,000 ꯋꯥꯡꯕ ꯐꯤꯠ ꯃꯁꯤꯗ ꯀꯣꯟꯀꯣꯔꯗꯅ ꯄꯥꯏꯔꯤꯕ ꯃꯐꯝ ꯑꯁꯤꯗ ꯑꯇꯩ ꯑꯇꯣꯞꯄ ꯀꯃꯔꯁꯤꯌꯦꯜ ꯏꯌꯥꯔꯂꯥꯏꯟꯁꯤꯡꯅ ꯌꯧꯕ ꯍꯥꯏꯕꯁꯤ ꯑꯣꯏꯊꯣꯛꯇꯕꯅꯤ꯫ ꯑꯗꯨꯅ ꯍꯥꯏꯔꯤꯕ ꯑꯜꯇꯤꯇ꯭ꯌꯨꯗ ꯑꯁꯤꯗ ꯏꯌꯥꯔ ꯇ꯭ꯔꯥꯐꯤꯛꯁꯨ ꯑꯃꯠꯇ ꯂꯩꯇꯕ, ꯑꯗꯨꯒ ꯑꯁꯨꯛꯀꯤ ꯃꯇꯤꯛ ꯌꯥꯝꯅ ꯋꯥꯡꯕꯅ ꯍꯥꯏꯔꯤꯕ ꯃꯐꯝ ꯑꯁꯤꯗ ꯏꯌꯥꯔꯒꯤ ꯗꯦꯟꯁꯤꯇꯤ ꯍꯟꯊꯕꯅ ꯃꯔꯝ ꯑꯣꯏꯔꯒ ꯑꯦꯠꯃꯣꯁꯐꯤꯌꯔꯤꯛ ꯄ꯭ꯔꯦꯁꯔꯁꯨ ꯍꯟꯊꯕ, ꯃꯁꯤꯃꯛꯅꯁꯨ ꯀꯣꯟꯀꯣꯔꯗꯀꯤ ꯌꯥꯝꯅ ꯌꯥꯡꯕ ꯁ꯭ꯄꯤꯗ ꯑꯁꯤ ꯑꯦꯆꯤꯚ ꯇꯧꯕ ꯉꯝꯍꯜꯂꯤ꯫ ꯑꯁꯨꯝꯅ ꯀꯣꯟꯀꯣꯔꯗ ꯑꯁꯨꯛꯀꯤ ꯃꯇꯤꯛ ꯌꯥꯝꯅ ꯊꯨꯅ ꯐꯦꯃꯁ ꯑꯣꯏꯔꯛꯄ ꯃꯇꯝꯅꯤ꯫ ꯑꯗꯨꯕꯨ ꯃꯁꯤꯗ ꯏꯟꯖꯤꯅꯤꯌꯔꯁꯤꯡꯅ ꯁꯣꯜꯕ ꯇꯧꯕ ꯉꯝꯂꯣꯏꯗꯕ ꯄ꯭ꯔꯣꯕ꯭ꯂꯦꯝꯁꯤꯡ ꯈꯔꯁꯨ ꯂꯩꯔꯝꯈꯤ꯫ ꯃꯗꯨꯗꯤ ꯀꯣꯟꯀꯣꯔꯗꯀꯤ ꯌꯥꯡꯂꯕ ꯁ꯭ꯄꯤꯗ ꯑꯁꯤ ꯐꯪꯅꯕ ꯍꯣꯠꯅꯕꯗ ꯃꯁꯤꯗ ꯄꯥꯜꯂꯤꯕ ꯇꯔꯕꯣꯖꯦꯠ ꯏꯟꯖꯤꯟ ꯃꯔꯤ ꯑꯁꯤꯒꯤ ꯃꯈꯣꯜ ꯑꯁꯤ ꯑꯁꯨꯛꯀꯤ ꯃꯇꯤꯛ ꯌꯥꯝꯅ ꯍꯧꯔꯝꯃꯤ꯫ ꯑꯗꯨꯅ ꯃꯁꯤꯒꯤ ꯌꯥꯝꯅ ꯀꯥ ꯍꯦꯟꯅ ꯍꯧꯕ ꯃꯈꯣꯜ ꯑꯁꯤꯅ ꯑꯦꯌꯔꯄꯣꯔꯠꯁꯤꯡꯒꯤ ꯃꯅꯥꯛꯇ ꯂꯩꯕ ꯃꯤꯑꯣꯏꯁꯤꯡ ꯈꯛꯇꯗ ꯅꯠꯇꯅ, ꯑꯦꯌꯔꯄꯣꯔꯠꯁꯤꯡꯗꯒꯤ ꯂꯥꯞꯊꯣꯛꯅ ꯂꯩꯈꯤꯕ ꯁꯍꯔꯁꯤꯡ ꯐꯥꯎꯕꯗ ꯃꯁꯤꯒꯤ ꯃꯈꯣꯜ ꯑꯁꯤ ꯌꯥꯝꯅ ꯍꯧꯅ ꯇꯥꯔꯝꯃꯤ꯫ ꯑꯦꯌꯔꯄꯣꯔꯠꯁꯤꯡꯗ ꯂꯩꯕ ꯃꯤꯑꯣꯏꯁꯤꯡ ꯐꯥꯎꯕ ꯃꯅꯥꯀꯣꯡ ꯃꯦꯟꯁꯤꯜꯂꯕ ꯃꯇꯨꯡꯗꯁꯨ ꯀꯣꯟꯀꯣꯔꯗꯀꯤ ꯃꯈꯣꯜ ꯑꯁꯤ ꯌꯥꯝꯅ ꯍꯧꯅ ꯑꯗꯨꯝ ꯇꯥꯔꯝꯃꯤ꯫ ꯑꯗꯨꯅ ꯃꯁꯤꯒꯤ ꯍꯧꯔꯕ ꯃꯈꯣꯜ ꯑꯁꯤ ꯍꯟꯖꯤꯟ ꯍꯟꯖꯤꯟꯅ ꯑꯁꯨꯝ ꯇꯥꯗꯨꯅ ꯂꯩꯕ ꯇꯥꯔꯒꯗꯤ, ꯃꯤꯑꯣꯏꯕꯒꯤ ꯅꯥꯀꯣꯡꯒꯤ ꯇꯥꯕ ꯉꯝꯕꯒꯤ ꯁꯛꯇꯤ ꯑꯁꯤ ꯑꯁꯨꯝ ꯍꯟꯊꯔꯛꯀꯅꯤ꯫ ꯑꯦꯌꯥꯔꯄꯣꯔꯠꯁꯤꯡꯗ, ꯃꯔꯨꯑꯣꯏꯅ ꯅꯨꯃꯤꯗꯥꯡꯒꯤ ꯃꯇꯝꯁꯤꯡꯗ ꯑꯦꯔꯣꯄ꯭ꯂꯦꯟ ꯇꯦꯛ ꯑꯣꯐ ꯇꯧꯕ ꯑꯃꯁꯨꯡ ꯂꯦꯟꯗꯤꯡ ꯇꯧꯕ ꯑꯁꯤ ꯃꯅꯥꯛ ꯅꯛꯄꯁꯤꯡꯗ ꯈꯨꯟꯗꯥꯗꯨꯅ ꯂꯩꯔꯤꯕ ꯃꯤꯑꯣꯏꯁꯤꯡꯗ ꯇꯨꯝꯕ ꯀꯥꯏꯗꯅꯕ, ꯃꯈꯣꯏꯗ ꯗꯤꯁꯇꯔꯕ ꯑꯣꯏꯗꯅꯕ NADP 1 ꯑꯃꯁꯨꯡ NADP 2 ꯍꯥꯏꯗꯨꯅ ꯇꯣꯉꯥꯟꯕ ꯇꯦꯛ ꯑꯣꯐ ꯇꯧꯕ ꯑꯃꯁꯨꯡ ꯂꯦꯟꯗꯤꯡ ꯇꯧꯕꯒꯤ ꯅꯤꯌꯣꯝꯁꯤꯡ ꯁꯤꯖꯤꯟꯅꯩ꯫ ꯑꯗꯨꯕꯨ ꯀꯣꯟꯀꯣꯔꯗ ꯍꯥꯏꯔꯤꯕ ꯁꯨꯄꯔꯁꯣꯅꯤꯛ ꯑꯦꯌꯥꯔꯀ꯭ꯔꯥꯐ ꯑꯁꯤꯒꯤ ꯃꯇꯥꯡꯗꯗꯤ ꯃꯁꯤ ꯑꯦꯄ꯭ꯂꯥꯏ ꯇꯧꯕ ꯌꯥꯔꯝꯗꯦ꯫ ꯃꯇꯥꯡ ꯑꯁꯤꯗ ꯃꯌꯥꯝꯅꯁꯨ ꯁꯣꯏꯗꯅ ꯈꯜꯂꯝꯒꯅꯤ ꯃꯗꯨꯗꯤ ꯑꯁꯨꯛ ꯃꯈꯣꯟ ꯍꯧꯅ ꯄꯨꯊꯣꯛꯄ ꯑꯦꯔꯣꯄ꯭ꯂꯦꯟ ꯑꯁꯤꯅ ꯃꯤꯌꯥꯝꯗ ꯑꯁꯨꯛꯀꯤ ꯃꯇꯤꯛ ꯗꯤꯁꯇꯔꯕ ꯑꯣꯏꯕ ꯇꯥꯔꯒꯗꯤ ꯃꯁꯤꯗ ꯇꯣꯡꯂꯤꯕ ꯄꯦꯁꯦꯟꯖꯔꯁꯤꯡꯗꯗꯤ ꯀꯔꯤ ꯑꯣꯏꯔꯝꯒꯅꯤ? ꯑꯗꯨꯕꯨ ꯇꯁꯦꯡꯕꯗꯤ ꯀꯣꯟꯀꯣꯔꯗꯇ ꯇꯣꯡꯂꯤꯕ ꯄꯦꯁꯦꯟꯖꯔꯁꯤꯡ ꯀꯣꯟꯀꯣꯔꯗꯀꯤ ꯃꯈꯣꯜ ꯑꯁꯤ ꯃꯈꯣꯏꯗꯗꯤ ꯑꯃꯠꯇ ꯇꯥꯗꯦ꯫ ꯃꯁꯤꯒꯤ ꯃꯔꯝ ꯑꯁꯤ ꯀꯣꯟꯀꯣꯔꯗꯀꯤ ꯁꯥꯎꯟꯗꯒꯤꯁꯨ ꯍꯦꯟꯅ ꯌꯥꯡꯂꯕ ꯁ꯭ꯄꯤꯗ ꯑꯁꯤꯅꯅꯤ꯫ ꯑꯗꯨꯅ ꯃꯅꯨꯡꯗ ꯐꯝꯕ ꯄꯦꯁꯦꯟꯖꯔꯁꯤꯡ ꯀꯣꯟꯀꯣꯔꯗꯀꯤ ꯃꯅꯤꯡꯗ ꯄꯥꯜꯂꯤꯕ ꯏꯟꯖꯤꯟꯒꯤ ꯃꯈꯣꯜ ꯑꯁꯤ ꯃꯈꯣꯏꯒꯤ ꯅꯥꯀꯣꯡꯗ ꯌꯧꯔꯛꯇ꯭ꯔꯤꯉꯩꯗ ꯍꯥꯟꯅ ꯀꯣꯟꯀꯣꯔꯗꯅ ꯌꯥꯡꯅ ꯄꯥꯏꯈꯤꯗꯨꯅ ꯃꯁꯤꯒꯤ ꯃꯈꯣꯜ ꯑꯁꯤ ꯃꯈꯣꯏꯗ ꯌꯧꯔꯛꯄ ꯉꯝꯗꯕꯅꯤ꯫ ꯑꯗꯨꯅ ꯀꯣꯟꯀꯣꯔꯗꯇ ꯐꯝꯕ ꯄꯦꯁꯦꯟꯖꯔꯁꯤꯡꯗꯗꯤ ꯃꯁꯤꯒꯤ ꯃꯈꯣꯜ ꯑꯁꯤꯅ ꯃꯈꯣꯏꯗ ꯀꯔꯤꯁꯨ ꯗꯤꯁꯇꯔꯕ ꯇꯧꯗꯦ꯫ ꯀꯣꯟꯀꯣꯔꯗ ꯃꯇꯝ ꯑꯗꯨꯒꯤ ꯈ꯭ꯋꯥꯏꯗꯒꯤ ꯑꯦꯗꯚꯥꯟꯁ ꯑꯣꯏꯕ ꯁꯨꯄꯔꯁꯣꯅꯤꯛ ꯑꯦꯌꯥꯔꯀ꯭ꯔꯥꯐ ꯑꯃ ꯑꯣꯏꯖꯔꯕꯁꯨ, ꯃꯁꯤꯅ ꯁꯥꯎꯟꯒꯤ ꯁ꯭ꯄꯤꯗꯇꯒꯤ ꯁꯔꯨꯛ ꯑꯅꯤ ꯍꯦꯟꯅ ꯌꯥꯡꯅ ꯄꯥꯏꯕ ꯉꯝꯖꯔꯕꯁꯨ, ꯑꯃꯁꯨꯡ ꯃꯁꯤꯅ ꯄ꯭ꯔꯤꯊꯤꯕꯤꯒꯤ ꯈꯣꯡꯆꯠꯇꯒꯤ ꯍꯦꯟꯅ ꯌꯥꯡꯅ ꯄꯥꯏꯕ ꯉꯝꯖꯔꯕꯁꯨ, ꯃꯁꯤ ꯁꯨꯞꯅꯇꯪꯒꯤ ꯄꯦꯁꯦꯟꯖꯔ ꯑꯦꯌꯥꯔꯀ꯭ꯔꯥꯐ ꯑꯃꯅꯤ꯫ ꯃꯁꯤꯗ ꯁꯨꯞꯅꯇꯪꯒꯤ ꯑꯃꯨꯛ ꯈꯛꯇꯗ ꯃꯤꯑꯣꯏ 100ꯃꯨꯛ ꯈꯛꯇꯃꯛ ꯇꯣꯡꯕ ꯌꯥꯏ꯫ ꯑꯗꯨꯒ ꯑꯦꯌꯥꯔꯀ꯭ꯔꯥꯐ ꯑꯁꯤ ꯐ꯭ꯌꯨꯜ ꯑꯁꯨꯛꯀꯤ ꯃꯇꯤꯛ ꯌꯥꯝꯅ ꯆꯥꯔꯝꯃꯤ꯫ ꯑꯗꯨꯅ ꯐ꯭ꯌꯨꯜꯒꯤ ꯑꯦꯛꯁꯄꯦꯟꯗꯤꯆꯔ ꯑꯁꯤ ꯍꯟꯖꯟꯅꯕꯒꯤꯗꯃꯛꯇ ꯃꯁꯤꯒꯤ ꯇꯤꯀꯦꯠ ꯑꯁꯤ ꯇꯥꯡꯕ ꯍꯥꯏꯕꯁꯤ ꯃꯁꯥꯅ ꯇꯥꯕꯅꯤ꯫ ꯑꯗꯨꯅ ꯃꯁꯤꯗ ꯇꯣꯡꯕ ꯄꯦꯁꯦꯟꯖꯔꯁꯤꯡꯒꯤꯗꯃꯛꯇꯗꯤ ꯃꯁꯤꯒꯤ ꯇꯤꯀꯦꯠꯀꯤ ꯃꯃꯜ ꯑꯁꯤ ꯑꯁꯨꯛꯀꯤ ꯃꯇꯤꯛ ꯌꯥꯝꯅ ꯇꯥꯡꯂꯝꯃꯤ꯫ ꯃꯁꯤ ꯈꯨꯗꯝ ꯑꯣꯏꯅ ꯍꯧꯖꯤꯛꯀꯤ ꯃꯇꯝꯗ ꯂꯟꯗꯟꯗꯒꯤ ꯅ꯭ꯌꯨ ꯌꯣꯔꯛ ꯐꯥꯎꯕ ꯄꯥꯏꯕ ꯃꯇꯝꯗ ꯃꯁꯤꯒꯤ ꯇꯤꯀꯦꯠ ꯑꯃꯒꯤ ꯃꯃꯜ ꯑꯁꯤ ꯂꯥꯈ 5ꯗꯒꯤꯅ ꯂꯥꯈ 10 ꯐꯥꯎꯕ ꯑꯣꯏꯒꯅꯤ ꯍꯥꯏꯔꯤ꯫ ꯑꯗꯨꯅ ꯀꯣꯟꯀꯣꯔꯗꯇ ꯃꯤ 100 ꯄꯨꯕ ꯃꯇꯝꯗ ꯆꯪꯒꯗꯕ ꯐ꯭ꯌꯨꯜꯒꯤ ꯀꯟꯖꯝꯁꯟ ꯑꯁꯤ ꯀꯔꯤꯒꯨꯝꯕ ꯕꯣꯌꯤꯡ 747 ꯑꯃꯗ ꯁꯤꯖꯤꯟꯅꯕ ꯇꯥꯔꯒꯗꯤ ꯃꯗꯨꯅ ꯄꯦꯁꯦꯟꯖꯔ 400 ꯄꯨꯗꯨꯅ ꯆꯠꯄ ꯉꯝꯒꯅꯤ꯫ ꯑꯗꯨꯕꯨ ꯃꯇꯝ ꯑꯗꯨꯗ ꯀꯣꯟꯀꯣꯔꯗꯀꯤ ꯇꯤꯀꯦꯠ ꯐꯤꯌꯔ ꯑꯁꯤ ꯑꯁꯨꯛꯀꯤ ꯃꯇꯤꯛ ꯌꯥꯝꯅ ꯇꯥꯡꯖꯔꯕꯁꯨ, ꯃꯥꯂꯦꯝ ꯄ꯭ꯔꯤꯊꯤꯕꯤ ꯑꯁꯤꯗ ꯄꯩꯁꯥ ꯄꯥꯏꯕ ꯃꯤꯁꯤꯡꯒꯤ ꯑꯋꯥꯠꯄ ꯑꯃꯠꯇ ꯂꯩꯇꯕꯅ, ꯃꯁꯤꯗ ꯇꯣꯡꯗꯨꯅ ꯆꯠꯀꯗꯕ ꯃꯤꯁꯤꯡꯒꯤ ꯑꯋꯥꯠꯄꯁꯨ ꯑꯃꯠꯇ ꯂꯩꯔꯝꯗꯦ꯫ ꯑꯗꯨꯅ ꯀꯣꯟꯀꯣꯔꯗꯀꯤ ꯍꯥꯏ ꯇꯤꯀꯦꯠ ꯄ꯭ꯔꯥꯏꯁ ꯑꯁꯤꯅ ꯃꯁꯤꯒꯤ ꯁꯔꯚꯤꯁꯇ ꯀꯥ ꯍꯦꯟꯅ ꯑꯀꯥꯏꯕ ꯄꯤꯕꯗꯤ ꯑꯣꯏꯔꯝꯗꯦ꯫ ꯑꯗꯨꯕꯨ 1970 ꯑꯃꯁꯨꯡ 1980 ꯃꯔꯛ ꯑꯁꯤꯗ ꯃꯥꯂꯦꯝ ꯄꯨꯝꯕꯗ ꯌꯥꯝꯅ ꯆꯥꯎꯅ ꯊꯥꯎ ꯇꯥꯡꯕ ꯊꯣꯛꯈꯤ꯫ ꯃꯇꯝ ꯑꯗꯨꯗ ꯕꯣꯌꯤꯡꯒꯨꯝꯂꯕ ꯑꯇꯩ ꯑꯇꯣꯞꯄ ꯀꯃꯔꯁꯤꯌꯦꯜ ꯑꯦꯌꯔꯂꯥꯏꯟꯁꯤꯡꯗ ꯃꯈꯣꯏꯒꯤ ꯁ꯭ꯇ꯭ꯔꯛꯆꯔ, ꯑꯦꯌꯔꯐ꯭ꯔꯦꯝꯁꯤꯡꯗ ꯃꯣꯗꯤꯐꯤꯀꯦꯁꯟ ꯀꯌꯥ ꯇꯧꯗꯨꯅ ꯐ꯭ꯌꯨꯜ ꯀꯟꯖꯝꯁꯟ ꯍꯟꯊꯅꯕꯁꯨ ꯍꯣꯠꯅꯈꯤ꯫ ꯃꯗꯨꯒꯤ ꯔꯤꯖꯜꯠꯃꯛꯁꯨ ꯕꯣꯌꯤꯡꯅ ꯐꯪꯕ ꯉꯝꯈꯤ꯫ ꯃꯁꯤꯃꯛꯅꯁꯨ ꯍꯧꯖꯤꯛꯀꯥꯟꯒꯤ ꯃꯇꯝꯗ ꯕꯣꯌꯤꯡꯒꯤ ꯇꯣꯉꯥꯟ ꯇꯣꯉꯥꯟꯕ ꯁꯦꯔꯤꯁ ꯀꯌꯥ ꯑꯩꯈꯣꯏꯅ ꯎꯕ ꯐꯪꯂꯤꯕ ꯑꯁꯤꯅꯤ꯫ ꯑꯗꯨꯕꯨ ꯀꯣꯟꯀꯣꯔꯗ ꯍꯥꯟꯅꯗꯒꯤ ꯇꯤꯀꯦꯠꯀꯤ ꯄ꯭ꯔꯥꯏꯁ ꯍꯥꯏ ꯑꯣꯏꯕꯗ ꯅꯠꯇꯅ, ꯏꯟꯇꯔꯅꯦꯁꯅꯦꯜ ꯑꯣꯏꯜ ꯀ꯭ꯔꯥꯏꯁꯤꯁꯅ ꯃꯔꯝ ꯑꯣꯏꯔꯒ ꯃꯁꯤꯒꯤ ꯇꯤꯀꯦꯠꯀꯤ ꯄ꯭ꯔꯥꯏꯁ ꯑꯁꯤ ꯑꯃꯨꯛꯀꯁꯨ ꯍꯦꯟꯅ ꯑꯇꯤꯌꯥ ꯄꯛꯅ ꯋꯥꯡꯂꯝꯃꯤ꯫ ꯑꯗꯨꯒ ꯑꯃꯔꯣꯝꯗ ꯀꯣꯟꯀꯣꯔꯗ ꯃꯇꯝ ꯑꯗꯨꯗ ꯃꯁꯤꯒꯤ ꯀꯝꯄꯤꯇꯤꯁꯟꯗ ꯑꯇꯣꯞꯄ ꯑꯦꯌꯔꯀ꯭ꯔꯥꯐꯁꯤꯡ ꯑꯃꯠꯇ ꯂꯩꯔꯝꯗꯕꯅ, ꯃꯁꯤ ꯏꯍꯥꯟ ꯍꯥꯟꯕ ꯁꯥꯈꯤꯕ ꯑꯗꯨꯗꯒꯤ ꯑꯞꯒ꯭ꯔꯦꯗ ꯀꯔꯤꯁꯨ ꯇꯧꯔꯝꯗꯦ꯫ ꯃꯇꯝ ꯑꯗꯨꯗ ꯀꯃꯔꯁꯤꯌꯦꯜ ꯑꯦꯌꯔꯀ꯭ꯔꯥꯐ ꯑꯇꯩꯁꯤꯡ ꯃꯦꯅꯨꯑꯦꯜ ꯀꯟꯇ꯭ꯔꯣꯜꯗꯒꯤ ꯐ꯭ꯂꯥꯏ ꯕꯥꯏ ꯋꯥꯌꯔ, ꯍꯥꯏꯕꯗꯤ ꯀꯝꯄ꯭ꯌꯨꯇꯔꯅ ꯀꯟꯇ꯭ꯔꯣꯜ ꯇꯧꯕ ꯐ꯭ꯂꯥꯏꯠ ꯀꯟꯇ꯭ꯔꯣꯜ ꯁꯤꯁꯇꯦꯝ ꯁꯤꯖꯤꯟꯅꯔꯝꯃꯤ꯫ ꯑꯗꯨꯕꯨ ꯑꯃꯔꯣꯝꯗꯗꯤ ꯀꯣꯟꯀꯣꯔꯗ ꯃꯦꯅꯨꯑꯦꯜ ꯀꯟꯇ꯭ꯔꯣꯜ ꯁꯤꯁꯇꯦꯝꯗ ꯑꯗꯨꯝ ꯂꯩꯔꯝꯃꯤ꯫ ꯑꯗꯨꯅ ꯃꯁꯤꯒꯤ ꯇꯦꯛꯅꯣꯂꯣꯖꯤꯁꯤꯡ ꯃꯇꯝꯒꯤ ꯃꯇꯨꯡ ꯏꯟꯅ ꯑꯥꯎꯠꯗꯦꯇꯦꯗ ꯑꯣꯏꯕ ꯍꯧꯔꯛꯈꯤ꯫ ꯃꯗꯨꯒꯤ ꯃꯇꯨꯡꯗ ꯈ꯭ꯋꯥꯏꯗꯒꯤ ꯀꯤꯅꯤꯡꯉꯥꯏ ꯑꯣꯏꯔꯕ ꯀꯣꯟꯀꯣꯔꯗꯀꯤ ꯆꯍꯤ 27ꯀꯤ ꯍꯤꯁꯇ꯭ꯔꯤꯗ 25 ꯖꯨꯂꯥꯏ ꯌꯔ 2000ꯒꯤ ꯅꯨꯃꯤꯠꯇ ꯊꯣꯛꯈꯤ꯫ ꯅꯨꯃꯤꯠ ꯑꯁꯤꯗ ꯄꯦꯔꯤꯁꯇꯒꯤ ꯅ꯭ꯌꯨ ꯌꯣꯔꯛ ꯐꯥꯎꯕ ꯄꯥꯏꯒꯗꯕ ꯀꯣꯟꯀꯣꯔꯗ aircraft year France flight number 4590 Paris ꯑꯦꯌꯔꯄꯣꯔꯠꯇꯒꯤ ꯍꯦꯛ ꯄꯥꯏꯈꯠꯄ ꯍꯧꯕꯒ ꯃꯩ ꯍꯧꯗꯨꯅ ꯆꯥꯛꯇꯨꯅ ꯀꯥꯏꯗꯨꯅ ꯇꯥꯔꯛꯈꯤ꯫ ꯊꯧꯗꯣꯛ ꯑꯗꯨꯗ ꯃꯗꯨꯗ ꯇꯣꯡꯕ ꯃꯤꯑꯣꯏ 109 ꯂꯣꯏꯅꯅ ꯒ꯭ꯔꯥꯎꯟꯗ ꯂꯩꯕ ꯃꯤꯑꯣꯏ ꯃꯔꯤ, ꯄꯨꯟꯅ ꯃꯤꯑꯣꯏ 113 ꯂꯩꯈꯤꯗꯦ꯫ ꯑꯗꯨꯅ ꯃꯁꯤꯒꯤ ꯊꯧꯗꯣꯛ ꯑꯁꯤꯒꯤ ꯃꯇꯨꯡꯗ ꯃꯤꯌꯥꯝꯅ ꯀꯣꯟꯀꯣꯔꯗꯇ ꯊꯥꯖꯕ ꯑꯁꯤ ꯃꯥꯡꯈꯤꯔꯝꯃꯤ꯫ ꯃꯇꯝ ꯑꯗꯨꯗ ꯃꯤꯌꯥꯝꯒꯤ ꯋꯥꯈꯜꯂꯣꯟꯗ ꯈꯜꯂꯛꯈꯤ ꯃꯗꯨꯗꯤ ꯖꯔꯅꯤ ꯆꯠꯄ ꯃꯇꯝꯗ ꯄꯨꯡ ꯈꯔ ꯊꯦꯡꯅ ꯌꯧꯖꯔꯕꯁꯨ ꯇꯦꯛꯇ ꯀꯥꯏꯗꯅ ꯁꯦꯐ ꯑꯣꯏꯅ ꯌꯧꯕꯗꯨꯅ ꯐꯩ꯫ ꯑꯗꯨꯅ ꯃꯊꯛꯇ ꯄꯟꯖꯈ꯭ꯔꯤꯕ ꯀꯣꯟꯀꯣꯔꯗꯀꯤ ꯇꯥꯡꯂꯕ ꯇꯤꯀꯦꯠ ꯃꯃꯜ, ꯃꯁꯤꯕꯨ ꯃꯇꯝꯒ ꯆꯥꯟꯅꯅ ꯏꯟꯖꯤꯅꯤꯌꯔꯁꯤꯡꯅ ꯑꯞꯒ꯭ꯔꯦꯗ ꯇꯧꯗꯕ, ꯃꯁꯤꯅ ꯃꯔꯝ ꯑꯣꯏꯔꯒ ꯃꯤꯌꯥꯝꯅ ꯃꯁꯤꯗ ꯊꯥꯖꯕ ꯑꯁꯤ ꯃꯥꯡꯂꯛꯄ, ꯑꯁꯨꯝꯅ ꯀꯣꯟꯀꯣꯔꯗꯅ ꯃꯔꯥꯏ ꯆꯥꯏꯊꯕ ꯍꯧꯔꯛꯈꯤ꯫ ꯑꯁꯨꯝꯅ ꯏꯇꯤꯍꯥꯁꯀꯤ ꯏꯔꯣꯏ ꯂꯣꯏꯕ ꯀꯣꯟꯀꯣꯔꯗ ꯐ꯭ꯂꯥꯏꯠ ꯑꯁꯤ 23rd November 2003ꯒꯤ ꯅꯨꯃꯤꯠꯇ ꯄꯥꯏꯈꯤꯔꯝꯃꯤ꯫ ꯑꯁꯨꯝꯅ ꯃꯤꯑꯣꯏꯕꯒꯤ ꯍꯤꯁꯇ꯭ꯔꯤꯗ ꯈ꯭ꯋꯥꯏꯗꯒꯤ ꯌꯥꯡꯅ, ꯁꯥꯎꯟꯒꯤ ꯁ꯭ꯄꯤꯗꯇꯒꯤꯁꯨ ꯍꯦꯟꯅ ꯌꯥꯡꯅ ꯄꯥꯏꯕ ꯉꯝꯕ ꯁꯨꯄꯔꯁꯣꯅꯤꯛ ꯄꯦꯁꯦꯟꯖꯔ ꯑꯦꯌꯔꯀ꯭ꯔꯥꯐ ꯀꯣꯟꯀꯣꯔꯗ ꯑꯁꯤ ꯏꯇꯤꯍꯥꯁꯀꯤ ꯂꯩꯔꯣꯜꯅꯨꯡꯗ ꯐꯨꯝꯈꯤꯔꯝꯃꯤ꯫ ꯚꯤꯗꯤꯑꯣ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯦꯌꯔ ꯑꯃꯁꯨꯡ ꯀꯃꯦꯟ ꯇꯧꯕꯤꯌꯨ꯫ ꯑꯗꯨꯒ ꯆꯦꯅꯦꯜ ꯑꯁꯤꯕꯨ ꯍꯧꯖꯤꯛ ꯐꯥꯎꯕ ꯁꯕꯁꯀ꯭ꯔꯥꯏꯕ ꯇꯧꯕꯤꯗ꯭ꯔꯤꯕ ꯏꯆꯤꯜ ꯏꯅꯥꯎꯁꯤꯡꯅ ꯃꯇꯨꯡ ꯇꯥꯔꯛꯄ ꯏꯟꯇꯔꯦꯁꯇꯤꯡ ꯑꯣꯏꯔꯕ ꯁ꯭ꯇꯣꯔꯤꯁꯤꯡꯒꯤꯗꯃꯛꯇ ꯑꯦꯃꯦꯖꯤꯡ ꯐꯦꯛ ꯃꯅꯤꯄꯨꯔ ꯌꯨꯇ꯭ꯌꯨꯕ ꯆꯦꯅꯦꯜꯕꯨ ꯁꯣꯝꯅ ꯁꯕꯁꯀ꯭ꯔꯥꯏꯕ ꯇꯧꯕꯁꯨ ꯀꯥꯎꯕꯤꯒꯅꯨ꯫